ꯁꯨꯔꯛꯁꯤꯠ ꯕꯆꯄꯟ, ꯁꯨꯔꯛꯁꯤꯠ ꯚꯕꯤꯁ꯭ꯌ, ꯗꯤꯁꯇ꯭ꯔꯤꯛ ꯂꯤꯒꯦꯜ ꯁꯔꯚꯤꯁ ꯑꯣꯊꯣꯔꯤꯇꯤ ꯕꯤꯁꯅꯨꯄꯨꯔ ꯑꯃꯗꯤ ꯂꯤꯒꯦꯜ ꯑꯦꯗ ꯀ꯭ꯂꯤꯅꯤꯛ ꯂꯣꯛꯇꯥꯛ ꯄ꯭ꯔꯣꯖꯦꯛ ꯑꯅꯤꯅ ꯄꯨꯟꯅ ꯈꯨꯠꯁꯝꯅꯔꯒ ꯅꯤꯡꯊꯧꯈꯣꯡ ꯍꯥꯌꯔ ꯁꯦꯀꯦꯟꯗꯔꯤ ꯁ꯭ꯀꯨꯜꯗ ꯅꯣꯡꯃꯒꯤ ꯑꯣꯏꯕ ꯃꯍꯩꯔꯣꯏꯁꯤꯡ ꯑꯃꯗꯤ ꯑꯣꯖꯥꯁꯤꯡꯒꯤ ꯂꯤꯒꯦꯜ ꯑꯦꯋꯥꯔꯅꯦꯁ ꯄ꯭ꯔꯣꯒ꯭ꯔꯥꯝ ꯑꯃ ꯄꯥꯡꯊꯣꯛꯈ꯭ꯔꯦ꯫ ꯅꯦꯁꯅꯦꯜ ꯂꯤꯒꯦꯜ ꯁꯔꯚꯤꯁ ꯑꯣꯊꯣꯔꯤꯇꯤꯒꯤ ꯃꯈꯥꯗ ꯚꯥꯔꯠ ꯄꯨꯝꯕꯒꯤ ꯑꯣꯏꯅ ꯄꯥꯏꯈꯠꯂꯛꯄ ꯁꯨꯔꯛꯁꯤꯠ ꯕꯆꯄꯟ, ꯁꯨꯔꯛꯁꯤꯠ ꯚꯕꯤꯁ꯭ꯌ ꯍꯥꯏꯕ ꯊꯧꯔꯝ ꯑꯗꯨꯒꯤ ꯃꯅꯨꯡ ꯆꯟꯅ ꯃꯅꯤꯄꯨꯔ ꯁ꯭ꯇꯦꯠ ꯂꯤꯒꯦꯜ ꯁꯔꯚꯤꯁ ꯑꯣꯊꯣꯔꯤꯇꯤꯒꯤ ꯃꯤꯠꯌꯦꯡ ꯃꯈꯥꯗ ꯄꯥꯡꯊꯣꯛꯄꯅꯤ꯫ ꯁ꯭ꯀꯨꯜ ꯑꯗꯨꯒꯤ ꯃꯍꯩꯔꯣꯏ 150ꯃꯨꯛ ꯇꯤꯟꯈꯤꯕ ꯊꯧꯔꯝ ꯑꯗꯨꯗ ꯄꯣꯛꯁꯣ ꯑꯦꯛꯠ 2012ꯇ ꯍꯦꯟꯅ ꯃꯤꯠꯌꯦꯡ ꯊꯝꯗꯨꯅ ꯋꯥꯈꯜ ꯇꯥꯃꯤꯟꯅꯈꯤꯕꯅꯤ꯫ ꯊꯧꯔꯝ ꯑꯗꯨꯗ ꯁꯃꯣꯝ ꯏꯕꯖꯦꯟ, Chairman, District Legal Service Authority Bishnupur, ꯕꯤꯅꯦꯁ꯭ꯋꯔꯤ Maibam, Secretary, District Legal Service Authority Bishnupur, ꯇꯈꯦꯂꯝꯕꯝ ꯄꯨꯁꯄꯔꯥꯅꯤ ꯗꯦꯕꯤ, ꯄ꯭ꯔꯤꯟꯁꯤꯄꯥꯜ, ꯅꯤꯡꯊꯧꯈꯣꯡ ꯍꯥꯌꯔ ꯁꯦꯀꯦꯟꯗꯔꯤ ꯁ꯭ꯀꯨꯜꯅ ꯄ꯭ꯔꯦꯁꯤꯗꯦꯟꯠ ꯃꯦꯝꯕꯔ ꯑꯣꯏꯅ ꯗꯥꯏꯁꯇ ꯐꯝꯈꯤ꯫ ꯑꯦꯗꯚꯣꯀꯦꯠ ꯔꯃꯥꯅꯟꯗ ꯁꯤꯡ, Chief Legal Aid Defence Counselꯅ ꯊꯧꯔꯝ ꯑꯗꯨꯒꯤ ꯃꯄꯨꯡ ꯑꯣꯏꯕ ꯔꯤꯁꯔꯆ ꯄꯔꯁꯟ ꯑꯣꯏꯅ Prohibition of Children from Sexual Offence, POCSO Act 2012ꯇ ꯋꯥ ꯉꯥꯡꯗꯨꯅ ꯃꯍꯩꯔꯣꯏꯁꯤꯡ ꯑꯃꯗꯤ ꯑꯣꯖꯥꯁꯤꯡꯕꯨ ꯄꯨꯛꯅꯤꯡ ꯂꯧꯁꯤꯡ ꯐꯪꯍꯟꯈꯤ꯫ ꯌꯦꯡꯁꯤꯟꯕꯤꯒꯗꯕ ꯐꯩ ꯃꯣꯏꯗꯗꯤ꯫ ꯁ꯭ꯀꯨꯜꯗ ꯊꯥꯔꯛꯏꯁꯦ ꯂꯥꯏꯔꯤꯛ ꯂꯥꯏꯁꯨ ꯇꯝꯗꯣꯏꯅꯤ, ꯑꯩꯈꯣꯏ ꯃꯤ ꯑꯣꯏꯅꯕ ꯍꯣꯠꯅꯗꯣꯏꯅꯤ, ꯑꯣꯖꯥꯁꯤꯡꯅ ꯇꯥꯛꯄꯤꯗꯣꯏꯅꯤ, ꯇꯝꯕꯤꯗꯣꯏꯅꯤ, ꯈꯨꯠ ꯄꯥꯏꯔꯒ ꯇꯥꯛꯇꯣꯏꯅꯤ, ꯅꯠꯇ꯭ꯔꯥ? ꯏꯃꯥ ꯏꯄꯥꯁꯤꯡꯅ ꯐꯩ ꯐꯠꯇꯦ ꯑꯗꯨ ꯍꯥꯏꯕꯤꯗꯣꯏꯅꯤ꯫ ꯃꯃꯥ ꯃꯄꯥ ꯑꯃꯇꯅ ꯑꯉꯥꯡ ꯑꯣꯏꯔꯤꯉꯩꯗꯀꯣ, ꯍꯨꯔꯥꯜꯂꯨꯆꯣ, ꯅꯠꯇ꯭ꯔꯒꯅ ꯃꯤ ꯈꯠꯅꯧꯆꯣ, ꯅꯠꯇ꯭ꯔꯒꯅ ꯑꯗꯒꯤ ꯃꯤ ꯐꯨꯔꯨꯆꯣ, ꯀꯣ, ꯑꯗꯨꯗꯤ ꯏꯟꯖꯜꯂꯝꯃꯣꯏꯀꯣ꯫ ꯑꯣꯏꯕ ꯏꯟꯚꯥꯏꯔꯟꯃꯦꯟ ꯑꯃ ꯁ꯭ꯀꯨꯜꯁꯤꯗ ꯁꯦꯝꯒꯗꯕꯅꯤ ꯍꯥꯏꯌꯦꯕꯀꯣ, where they feel comfortable to openly discuss any issue or concern. ꯍꯥꯏꯗꯤ ꯑꯩꯉꯣꯟꯗ ꯅꯨꯡꯉꯥꯏꯇ꯭ꯔꯦ ꯈꯣꯠꯇ꯭ꯔꯦ, ꯀꯩꯅꯣꯝꯃ ꯇꯧꯔꯦ, ꯑꯩ ꯆꯤꯡꯅꯔꯦ, ꯑꯩꯉꯣꯟꯗ ꯁꯦꯛꯁꯨꯋꯦꯜ ꯑꯦꯗꯚꯥꯟꯁꯦꯁ ꯇꯧꯔꯦꯀꯣ, ꯑꯗꯨ ꯅꯠꯇ꯭ꯔꯒꯅ ꯍꯔꯥꯁꯃꯦꯟ ꯇꯧꯔꯦ ꯍꯥꯏꯕꯗꯣ ꯍꯥꯏꯕ ꯀꯥꯟꯗ ꯁ꯭ꯀꯨꯜ ꯑꯣꯊꯣꯔꯤꯇꯤꯅ ꯇꯥꯕꯤꯒꯗꯕꯅꯦ ꯍꯥꯏꯕ꯫ ꯇꯥꯗ꯭ꯔꯒꯗꯤ ꯀꯝꯄ꯭ꯂꯦꯟ ꯇꯧꯕꯁꯨ ꯌꯥꯏꯀꯣ, ꯃꯥ ꯑꯗꯨꯒꯤ ꯐꯣꯔꯝ ꯂꯩꯖꯩ꯫ ꯑꯗꯒꯤ by providing education on a topic of child sexual abuse opportunity, ꯁꯤꯒꯤ ꯑꯦꯋꯦꯔꯅꯦꯁꯁꯦ ꯁꯨꯝꯕ ꯁꯤꯟꯕꯤꯒꯗꯕꯅꯤ ꯍꯥꯏꯕ꯫ ꯉꯁꯤ ꯇꯧꯔꯤꯁꯤꯗꯤ ꯗꯥꯜꯁꯥ ꯂꯥꯛꯑꯒ ꯁꯤꯟꯖꯕꯅꯤꯀꯣ, ꯑꯩꯈꯣꯏꯅ ꯀꯩꯅꯣ ꯇꯧꯕꯒꯤ ꯋꯥ ꯅꯠꯇꯦ, ꯁ꯭ꯀꯨꯜꯗ ꯇꯥꯏꯅꯖꯕꯒꯤ ꯋꯥ ꯅꯠꯇꯦ꯫ ꯁ꯭ꯀꯨꯜꯅꯁꯨ ꯃꯇꯝ ꯃꯇꯝꯒꯤ ꯃꯇꯨꯡ ꯏꯟꯅ ꯁꯤꯟꯕꯤꯕ ꯑꯗꯨꯝ ꯌꯥꯏꯀꯣ, ꯑꯗꯨꯒ ꯑꯩꯈꯣꯏꯗ ꯑꯦꯄ꯭ꯔꯣꯆ ꯇꯧꯕꯤꯕꯁꯨ ꯌꯥꯏ꯫ ꯁꯤꯒꯨꯝꯕꯁꯦ ꯌꯥꯝ ꯂꯨꯏꯌꯦꯕ꯫ ꯊꯣꯛꯂꯛꯑꯒꯗꯤ ꯊꯣꯛꯇꯕ ꯅꯠꯇꯦꯕ꯫ ꯄꯣꯛꯁꯣꯒꯤ ꯑꯣꯐꯦꯟꯁ ꯌꯥꯝ ꯂꯩꯀꯣ ꯀꯣꯔꯠꯇ꯫ ꯊꯣꯛꯑꯦ ꯌꯥꯝꯅ꯫ ꯆꯨꯝꯅ ꯔꯣꯃꯤꯌꯣ ꯖꯨꯂꯤꯌꯠ ꯀꯦꯁ ꯑꯣꯏꯀꯣ, ꯑꯩꯈꯣꯏ ꯅꯨꯄꯤ ꯆꯦꯟꯕꯒꯤ ꯀꯦꯁꯁꯤꯗꯤ ꯑꯩꯈꯣꯏ ꯁꯨꯄ꯭ꯔꯤꯝ ꯀꯣꯔꯠꯇꯁꯨ ꯂꯩꯅꯕꯗ ꯈꯪꯖꯗꯅ ꯇꯧꯔꯤꯅꯦ꯫ ꯈꯪꯗ꯭ꯔꯒꯁꯨ ꯀꯟꯁꯦꯟ ꯏꯁꯥꯅ ꯌꯥꯅꯩ ꯍꯥꯏꯔꯒꯁꯨ ꯌꯥꯗꯦ, ꯉꯥꯛꯄꯤꯕ ꯌꯥꯗꯦ꯫ ꯀꯣ, ꯐꯨꯜ ꯀꯦꯁ ꯑꯃꯒꯤ ꯆꯠꯊꯗꯕ ꯌꯥꯗꯦ꯫ ꯀꯔꯤ ꯇꯧꯔꯦ ꯃꯣꯅꯤꯇꯔ ꯇꯧꯕ ꯌꯥꯔꯅꯤ꯫ ꯑꯗꯒꯤ ꯁ꯭ꯇꯥꯐ ꯂꯧꯕꯤꯕ ꯃꯇꯝꯗ ꯁ꯭ꯀꯨꯜꯒꯤ, ꯑꯗꯒꯤ ꯃꯤ ꯆꯪꯍꯟꯕ ꯃꯇꯝꯗ ꯁ꯭ꯀ꯭ꯔꯨꯇꯤꯅꯤ ꯇꯧꯕꯤꯕꯀꯣ, ꯁꯨꯝꯕ꯫ ꯑꯩꯈꯣꯏꯁꯨ ꯄꯣꯛꯁꯣꯒꯤ ꯃꯇꯥꯡꯁꯦ ꯍꯥꯏꯖꯕꯅꯦꯕ꯫ ꯀꯩꯅꯣꯗ ꯈꯪꯗꯅ ꯂꯥꯛꯑꯒꯁꯨ ꯃꯥ ꯗꯟꯗꯤꯗꯤ ꯐꯪꯗꯣꯔꯤꯕ꯫ ꯑꯗꯨꯅ ꯌꯥꯔꯤꯈꯩꯗꯤ ꯉꯁꯥꯏ ꯍꯥꯏꯔꯝꯕꯗꯣ, ꯃꯩ ꯄꯥꯏꯔꯗꯤ ꯄꯣꯛꯑꯦꯀꯣ, ꯄꯥꯏꯗꯕꯅ ꯐꯩꯗꯅ꯫ ꯑꯗꯨꯗꯤ ꯀꯔꯝ ꯀꯥꯟꯗ ꯔꯤꯄꯣꯔꯠ ꯇꯧꯒꯗꯒꯦ ꯍꯥꯏꯕꯒꯤꯗꯤ ꯄꯣꯛꯁꯣꯁꯤꯗꯀꯣ, ꯈꯪꯕꯨ ꯈꯪꯉꯗꯤ ꯃꯁꯥꯃꯛ ꯚꯤꯛꯇꯤꯝꯗꯨꯅ ꯅꯠꯇ꯭ꯔꯁꯨ ꯑꯈꯪꯕ ꯃꯤꯅ ꯑꯗꯨꯝ ꯇꯧꯕ ꯌꯥꯏꯀꯣ꯫ ꯑꯗꯨꯒ ꯇꯧꯕꯒꯤ ꯃꯇꯝ ꯂꯤꯃꯤꯠ ꯂꯩꯇꯦ꯫ ꯑꯗꯨꯒ ꯀꯌꯥꯃꯨꯛ ꯌꯥꯝꯅ ꯑꯥꯏꯟ ꯁꯦꯝꯕꯁꯤꯡꯅ ꯑꯃꯨꯛ ꯈꯟꯕꯤꯒꯦꯗꯅꯦ, ꯍꯧꯖꯤꯛꯀꯤ ꯚꯤꯛꯇꯤꯝꯁꯦ ꯑꯦꯅꯤ ꯑꯣꯏꯔꯕꯀꯣ, ꯃꯥꯒꯤ ꯑꯥꯏꯗꯦꯟꯇꯤꯇꯤ ꯗꯤꯁꯀ꯭ꯂꯣꯁ ꯇꯧꯗꯦꯕ, ꯇꯧꯗꯅꯕ ꯍꯣꯠꯅꯒꯗꯕꯅꯦꯕ, ꯃꯃꯤꯡ ꯃꯊꯥ꯫